ꯅꯪꯁꯨ ꯑꯝꯇꯗꯤ ꯇꯧꯅ ꯍꯥꯏ ꯀꯥꯏꯅ꯫ ꯅꯪ ꯅꯈꯨꯠꯇꯣ ꯅꯤꯛꯂꯛꯎꯅ꯫ ꯍꯥꯏꯗꯦꯅ, ꯍꯥꯏꯗ꯭ꯔꯁꯨ ꯑꯗꯨꯝ ꯑꯗꯨꯏꯁꯨ ꯈꯪꯉꯦ꯫ ꯁꯨꯃꯥꯏꯅꯇꯁꯨ ꯅꯤꯛꯂꯛꯎꯅ ꯅꯈꯨꯠꯇꯣ꯫ ꯏꯀꯥꯏꯔꯤ ꯃꯥꯜꯂꯦ꯫ ꯃꯌꯥꯝ, ꯉꯁꯤꯁꯦ ꯑꯩꯈꯣꯏꯒꯤ ꯏꯕꯥꯅꯤꯒꯤ, ꯑꯩꯈꯣꯏꯒꯤ ꯁꯤꯜꯆꯔ ꯑꯔꯣꯏꯕ ꯅꯨꯃꯤꯠꯅꯤ ꯉꯁꯤꯅ꯫ ꯑꯗꯣ ꯉꯁꯤꯁꯦ ꯑꯩ ꯌꯣꯒꯥꯁꯨ ꯂꯩꯇꯦꯕꯀꯣ꯫ ꯌꯣꯒꯥꯁꯦ ꯍꯞꯇꯥꯗ ꯅꯨꯃꯤꯠ ꯅꯤꯅꯤ ꯂꯦꯞꯄꯦꯕ꯫ ꯑꯗꯨꯗꯣ ꯉꯁꯤꯁꯦ ꯂꯦꯞꯄꯕꯅꯤꯅ ꯋꯥꯀꯤꯡ ꯑꯣꯏ ꯆꯠꯁꯤ ꯍꯥꯏꯅ ꯕ꯭ꯔꯤꯖ ꯃꯊꯛꯇ ꯀꯥꯈꯠꯂꯛꯏ꯫ ꯍꯧꯖꯤꯛꯁꯦ ꯋꯥꯀꯤꯡꯁꯦ ꯕ꯭ꯔꯤꯖ ꯃꯊꯛꯇ ꯆꯠꯂꯤ꯫ ꯋꯥꯔꯦ ꯑꯉꯝ ꯀꯥꯈꯠꯂꯛꯄꯒꯤ꯫ ꯑꯗꯣ ꯉꯁꯤꯗꯤ ꯋꯦꯗꯔꯁꯨ ꯅꯨꯡꯉꯥꯏꯔꯦ ꯌꯥꯝꯅ꯫ ꯑꯗꯣ ꯉꯁꯤꯗꯤ ꯋꯦꯗꯔꯁꯨ ꯅꯨꯡꯉꯥꯏꯔꯦꯀꯣ ꯃꯌꯥꯝ꯫ ꯄꯨꯡ 5:30 ꯇꯥꯔꯦ, ꯅꯨꯡꯁꯥ ꯁꯥꯗ꯭ꯔꯤ ꯍꯧꯖꯤꯛꯐꯥꯎ꯫ ꯅꯍꯥꯟꯉꯩꯗꯤ ꯅꯨꯡꯁꯥꯅ ꯑꯦꯛꯗꯝ ꯂꯣꯏꯀꯣ ꯁꯤ ꯃꯇꯝꯁꯦ꯫ ꯑꯗꯣ ꯃꯌꯥꯝ, ꯉꯁꯤꯗꯤ ꯑꯩꯁꯦ ꯁꯤꯜꯆꯔꯒꯤ ꯑꯂꯣꯏꯕ ꯅꯨꯃꯤꯠ ꯑꯣꯏꯗꯣꯏꯅꯤꯅ, ꯃꯥꯅꯦ, ꯑꯔꯣꯏꯕ ꯍꯥꯏꯕꯗꯤ ꯐꯠꯇꯦꯅꯦ, ꯚꯦꯀꯦꯁꯟꯒꯤ ꯑꯂꯣꯏꯕ ꯅꯨꯃꯤꯠ ꯑꯣꯏꯗꯣꯏꯅꯤꯅ ꯉꯁꯤꯁꯦ ꯗꯦꯂꯤ ꯕ꯭ꯂꯣꯛ ꯑꯣꯏꯅ ꯁꯦꯝꯃꯒꯦ꯫ ꯁꯤꯅ ꯁꯤꯜꯆꯔꯗ ꯑꯩꯒꯤ ꯍꯟꯗꯛꯀꯤ ꯚꯦꯀꯦꯁꯟꯁꯤꯒꯤ ꯑꯂꯣꯏꯕ ꯕ꯭ꯂꯣꯛ ꯁꯦꯝꯕ ꯑꯣꯏꯗꯣꯏꯅꯤ꯫ ꯑꯗꯣ ꯌꯦꯡꯃꯤꯟꯅꯁꯤ ꯃꯌꯥꯝ ꯃꯈꯥ ꯇꯥꯅ ꯉꯁꯤ ꯑꯩꯒꯤ ꯗꯦꯂꯤ ꯕ꯭ꯂꯣꯛ꯫ ꯑꯗꯣ ꯃꯌꯥꯝ, ꯑꯩꯒꯤ ꯗꯦꯂꯤ ꯕ꯭ꯂꯣꯛꯁꯦ ꯉꯁꯤꯒꯤꯁꯦ ꯑꯗꯨꯝ ꯁꯤꯌꯥꯔ ꯇꯧꯖꯔꯛꯀꯦ꯫ ꯉꯁꯤ ꯅꯣꯡꯃꯒꯤ ꯀꯔꯤ ꯀꯔꯤ ꯇꯧꯕ ꯍꯥꯏꯗꯣ, ꯄꯦꯀꯤꯡ ꯇꯧꯕ, ꯄꯨꯕ ꯊꯕꯛꯇꯤ ꯁꯥꯊꯤꯅ ꯀꯜꯂꯦꯀꯣ ꯃꯌꯥꯝ꯫ ꯄꯣꯠ ꯆꯩꯁꯦ ꯀꯩꯅꯣ ꯇꯧꯗꯣꯔꯤꯅꯦꯕ, ꯄꯨꯅꯕ ꯄꯣꯠ ꯆꯩ ꯄꯦꯀꯤꯡ ꯇꯧꯅꯤ, ꯂꯩꯁꯟꯒꯅꯤ, ꯑꯗꯨꯗꯒꯤ ꯍꯥꯏꯗꯤ ꯂꯩꯕ ꯋꯥꯠꯄ ꯂꯩꯅꯀꯣ ꯄꯣꯠ ꯆꯩ ꯑꯗꯨꯁꯨ ꯂꯩꯔꯨꯗꯣꯏꯅꯤ꯫ ꯑꯗꯨꯒ ꯑꯃꯨꯛ ꯑꯩ ꯑꯃꯨꯛ ꯗꯣꯛꯇꯔ ꯆꯠꯇꯣꯔꯤꯅꯤ ꯉꯁꯤꯁꯦ꯫ ꯊꯕꯛꯁꯦ ꯁꯥꯊꯤꯅ ꯀꯜꯂꯦ ꯉꯁꯤꯁꯦ꯫ ꯑꯗꯣ ꯑꯀꯟꯕꯗꯣ ꯁꯤꯌꯥꯔ ꯇꯧꯔꯛꯀꯦ, ꯆꯠꯂꯝꯗꯥꯏꯒꯤ ꯂꯥꯡꯕꯗꯣ ꯑꯗꯨꯁꯨ ꯑꯦꯛꯁꯄꯤꯔꯤꯌꯦꯟꯁ ꯃꯈꯜ ꯑꯃꯅꯤ ꯃꯌꯥꯝ꯫ ꯑꯗꯣ ꯑꯗꯨꯝ ꯃꯌꯥꯝꯗ ꯁꯤꯌꯥꯔ ꯇꯧꯒꯦ, ꯌꯦꯡꯃꯤꯟꯅꯁꯤ ꯃꯌꯥꯝ꯫ ꯉꯁꯤꯒꯤ ꯑꯩꯒꯤ ꯗꯦꯂꯤ ꯕ꯭ꯂꯣꯛꯁꯦ ꯋꯥꯀꯤꯡꯁꯤꯗꯒꯤ ꯍꯧꯔꯒꯦ꯫ ꯁꯤꯁꯨ ꯑꯗꯨꯝ ꯃꯥꯁꯦ ꯄꯨꯊꯣꯛꯅꯤꯡꯕ ꯋꯥꯀꯤꯡ, ꯑꯗꯨꯗꯨꯅ ꯂꯥꯛꯏꯅꯤ꯫ ꯑꯩꯒꯤ ꯑꯣꯏꯅꯗꯤ ꯑꯩꯁꯦ ꯋꯥꯀꯤꯡꯁꯦ ꯆꯠꯅꯤꯡꯗ꯭ꯔꯕꯅꯦꯕ ꯉꯁꯤꯁꯦ꯫ ꯊꯕꯛ ꯀꯜꯂꯕꯅꯤꯅ ꯑꯩꯁꯦ ꯋꯥꯗ꯭ꯔꯣꯕꯅꯦꯕ꯫ ꯑꯗꯣ ꯃꯁꯤ ꯑꯗꯨꯝ ꯍꯤꯞꯆꯟꯅ ꯂꯩꯔꯅꯤ, ꯅꯠꯇ꯭ꯔꯗꯤ ꯑꯩꯅ ꯄꯨꯊꯣꯔꯛꯏꯅꯤ꯫ ꯌꯦꯡꯃꯤꯟꯅꯔꯁꯤ ꯃꯌꯥꯝ꯫ ꯃꯌꯥꯝ, ꯐꯥꯇꯣꯛ ꯕꯖꯥꯔꯗ ꯂꯥꯛꯏꯅꯤ ꯑꯩꯈꯣꯏꯕꯥꯅꯤꯁꯦ ꯋꯥꯀꯤꯡ ꯂꯣꯏꯔꯒ꯫ ꯋꯥꯀꯤꯡ ꯂꯣꯏꯔꯒ ꯐꯥꯇꯣꯛ ꯕꯖꯥꯔ ꯂꯥꯛꯏꯁꯦ ꯉꯁꯤꯗꯤ ꯆꯠꯇ꯭ꯔꯣꯕꯅꯤꯅ ꯉꯥ ꯑꯍꯥꯎꯕ ꯑꯃ ꯃꯌꯥꯝ ꯄꯨꯟꯅ ꯆꯥꯃꯤꯟꯅꯔꯒꯦ ꯏꯃꯨꯡ ꯃꯅꯨꯡ ꯍꯥꯏꯅ꯫ ꯑꯗꯨꯒꯤ ꯉꯁꯤ ꯉꯥ ꯂꯩꯕ ꯂꯥꯛꯏꯅꯤ꯫ ꯕꯖꯥꯔꯁꯦ ꯚꯤꯔ ꯑꯣꯏꯌꯦ꯫ ꯕꯖꯥꯔ ꯂꯣꯏ ꯃꯇꯝ ꯌꯧꯔꯦ ꯍꯥꯏ꯫ ꯄꯨꯡ 7 ꯐꯥꯎꯒꯤ ꯃꯅꯨꯡꯗ ꯂꯣꯏꯌꯦ ꯍꯥꯏ ꯕꯖꯥꯔꯁꯦ꯫ ꯑꯩꯈꯣꯏ ꯂꯥꯛꯏꯁꯤ 7:30 ꯇꯥꯗꯣꯔꯦ꯫ ꯁꯤꯗꯒꯤ ꯄꯨꯔꯒ ꯃꯥꯔꯀꯦꯠꯇ ꯌꯣꯜꯂꯤꯅꯦꯕ꯫ ꯁꯤꯅ ꯃꯦꯟ ꯕꯖꯥꯔꯅꯦꯕ ꯁꯤꯜꯆꯔꯒꯤ꯫ ꯕꯖꯥꯔ ꯂꯣꯏꯁꯟꯅꯔꯛꯄ ꯑꯣꯏꯅꯔꯛꯇꯣꯔꯦ꯫ ꯅꯣꯡꯒ ꯆꯨꯔꯦ ꯃꯌꯥꯝ, ꯂꯩꯈꯣꯝꯁꯤꯗꯤ ꯂꯣꯏꯔꯦ, ꯐꯖꯔꯦ꯫ ꯑꯩꯅ ꯈꯣꯡꯒ꯭ꯔꯥꯎ ꯑꯉꯧꯕꯁꯨ ꯁꯦꯠꯂꯛꯏ ꯇꯧꯔꯦ꯫ ꯀꯗꯣꯝꯗ ꯆꯪꯗꯣꯏꯅꯣ? ꯈꯣꯡꯒ꯭ꯔꯥꯎ ꯑꯉꯧꯕꯁꯨ ꯁꯦꯠꯂꯛꯏ ꯁꯤꯗ ꯇꯧꯔꯤꯁꯦ ꯌꯦꯡꯉꯨꯅꯦ, ꯂꯩꯈꯣꯝꯅ꯫ ꯑꯩ ꯑꯅꯤꯔꯛꯇ ꯆꯪꯖꯔꯛꯏ ꯉꯁꯤ ꯕꯖꯥꯔꯁꯤꯗ꯫ ꯀꯗꯣꯝꯗ ꯆꯪꯗꯣꯏꯅꯣ? ꯑꯃꯁꯨ ꯄꯨꯅꯦ ꯄꯨꯔꯥ ꯑꯩꯉꯣꯟꯗ ꯂꯝꯕꯤ ꯁꯤ ꯂꯣꯀꯦꯜ ꯅꯠꯇ ꯃꯥꯜꯂꯦ, ꯂꯣꯀꯦꯜ ꯅꯠꯇꯦ ꯏꯁꯤꯡꯁꯤꯅꯤꯅ꯫ ꯑꯁꯣꯝꯗꯁꯨ ꯂꯩ꯫ ꯁꯣꯝꯗ ꯆꯂꯥꯟ ꯑꯣꯏ ꯃꯥꯜꯂꯦ꯫ ꯃꯣꯕꯥꯏꯜꯒ ꯌꯥꯝ ꯃꯨꯟꯕꯅꯤ ꯃꯌꯥꯝ, ꯃꯣꯕꯥꯏꯜꯒꯗꯤ ꯄꯥꯏꯕ ꯀꯤꯔꯦ, ꯄꯨꯊꯣꯛꯑꯔꯣꯏꯒꯦ, ꯂꯣꯠꯁꯤꯟꯈ꯭ꯔꯒꯦ ꯃꯣꯕꯥꯏꯜ꯫ ꯊꯝꯖꯤꯟꯈ꯭ꯔꯒꯦ ꯃꯣꯕꯥꯏꯜꯗꯣ꯫ ꯊꯣꯛꯂꯛꯑꯦ ꯃꯌꯥꯝ ꯑꯩꯈꯣꯏꯁꯦ꯫ ꯑꯩ ꯕꯖꯥꯔ ꯃꯅꯨꯡꯗ ꯆꯪꯉꯒ ꯀꯣꯛꯁꯦ ꯄꯥꯈꯠꯇꯒꯤ ꯇꯧꯔꯤꯕ꯫ ꯃꯤ ꯃꯅꯤꯜꯒ ꯋꯥ ꯋꯥꯒ, ꯑꯗꯨꯗꯒꯤ ꯈꯪꯗꯦ ꯀꯩꯅꯣꯝ ꯇꯧꯔꯦ ꯏꯁꯥꯒ ꯀꯣꯛꯀꯁꯦ ꯍꯥꯏꯔꯨ ꯍꯥꯏꯔꯨ ꯑꯗꯨꯃꯥꯏꯅ ꯇꯧꯕꯗꯣ ꯑꯗꯨꯃꯥꯏꯅ ꯇꯧꯔꯦ꯫ ꯅꯨꯡꯉꯥꯏꯕ꯭ꯔꯥ ꯕꯖꯥꯔ ꯆꯠꯄ ꯍꯥꯏꯗꯣ? ꯑꯗꯣ ꯃꯌꯥꯝ ꯀꯩꯅꯣ ꯑꯣꯏꯅ ꯂꯩꯔꯦ, ꯁꯩꯔꯦꯡ ꯃꯀꯣꯛ ꯀꯦꯖꯤ 10ꯃꯨꯛ ꯂꯨꯝꯕꯗꯒꯤ ꯀꯛꯏꯅꯦꯕꯀꯣ꯫ ꯑꯗꯣ ꯁꯩꯔꯦꯡ ꯃꯀꯣꯛꯇꯣ ꯑꯣꯏꯅ ꯂꯩꯔꯦ꯫ ꯌꯨꯝ ꯌꯧꯔꯒ ꯌꯦꯡꯍꯜꯂꯒꯦ ꯁꯩꯔꯦꯡ ꯃꯀꯣꯛꯇꯣ꯫ ꯂꯩꯔꯝꯃꯤ ꯑꯃ ꯑꯩꯅ ꯀꯟꯅ ꯌꯥꯏꯉꯪ ꯂꯩꯔꯤꯉꯩꯗ꯫ ꯆꯥꯎꯏꯍꯦ ꯅꯥꯖꯨꯕꯤꯁꯦ꯫ ꯀꯌꯥ ꯄꯤꯔꯦ? 80꯫ ꯏꯃꯥ, ꯇꯥꯡꯉꯤꯍꯦ꯫ ꯃꯍꯤ ꯉꯥꯛꯇꯅꯤꯌꯦ꯫ ꯈꯔꯇ ꯑꯩ ꯆꯥꯝꯁꯤ ꯈꯔ ꯊꯝꯕꯤꯔꯣ ꯁꯤꯗ꯫ ꯅꯪ ꯊꯛ ꯉꯝꯒꯗ꯭ꯔꯥ ꯂꯣꯏꯅ? ꯗꯤꯌꯥꯁꯨ ꯊꯛꯅꯤꯡꯕꯅꯦ꯫ ꯏꯆꯥ ꯆꯥꯎꯔꯦ, ꯖꯣꯠ ꯌꯥꯗ꯭ꯔꯦ꯫ ꯏꯆꯥꯒꯤ ꯍꯥꯟꯅ ꯈꯜꯂꯦ꯫ ꯇꯨꯝꯕ ꯍꯧꯒꯠꯂꯝꯈꯤꯔꯣꯏ, ꯃꯥꯏ ꯊꯝꯕ ꯀꯥꯟꯗ꯫ ꯃꯥ ꯄꯥꯝꯖꯔꯛꯄꯅꯤꯅꯦ꯫ ꯁꯤꯗ ꯂꯩꯔꯦ ꯃꯌꯥꯝ ꯁꯩꯔꯦꯡꯗꯣ꯫ ꯅꯠꯇꯦ, ꯁꯣꯔꯤꯌꯥꯗ ꯑꯣꯏꯔꯗꯤ ꯐꯕ꯫ ꯈꯪꯗꯦ, ꯒꯝꯂꯥꯁꯤꯒ ꯍꯩꯗꯣꯛꯑꯒꯦ ꯑꯩꯅ꯫ ꯁꯤꯒ ꯍꯩꯗꯣꯛꯑꯣ ꯍꯥꯏꯔꯣ? ꯍꯩꯗꯣꯛꯑꯣ, ꯍꯩꯗꯣꯛꯑꯣ꯫ ꯀꯤꯂꯣ 4 ꯃꯀꯣꯛꯇꯇ꯫ ꯉꯥꯗꯣ ꯀꯤꯂꯣ 10ꯃꯨꯛ ꯂꯨꯝꯃꯤ꯫ ꯉꯥꯗꯣ ꯀꯤꯂꯣ 10ꯃꯨꯛ ꯂꯨꯝꯃꯤ꯫ ꯐ꯭ꯔꯦꯁꯅꯤ ꯍꯥꯏ꯫ ꯅꯠꯇꯦ, ꯁꯤꯒ ꯂꯨꯄꯥ ꯀꯌꯥ? 1000꯫ ꯑꯅꯤꯃꯛ, ꯑꯁꯦꯟꯁꯤꯅ ꯑꯩꯈꯣꯏꯅ 2.5ꯒ, ꯀꯤꯂꯣ 2.5ꯒ ꯄꯨꯔꯛꯏꯕ꯫ ꯐꯗꯤ ꯐꯖꯔꯦ ꯉꯥꯁꯦ꯫ ꯊꯣꯛꯄꯨꯗꯤ ꯊꯣꯛꯑꯣꯏꯅꯦ ꯀꯩꯁꯨ, ꯆꯔꯥ ꯑꯅꯤ ꯃꯉꯥꯏꯅꯦ꯫ ꯆꯔꯥ ꯑꯅꯤꯗꯣ ꯑꯩꯈꯣꯏꯗꯤ ꯆꯥꯔꯔꯣꯏꯅ꯫ ꯆꯔꯥ ꯑꯅꯤ ꯉꯁꯤ ꯈꯔ ꯊꯣꯡꯉꯣ꯫ ꯍꯌꯦꯡꯇ ꯑꯩꯈꯣꯏ ꯆꯠꯇ꯭ꯔꯣꯒ ꯃꯌꯥꯝ ꯅꯣꯡꯁꯤꯅ ꯆꯨꯔꯤꯕ ꯍꯥꯐꯂꯣꯡ ꯂꯝꯕꯤ ꯀꯃꯥꯏꯅ ꯇꯧꯗꯣꯏꯅꯣ ꯈꯪꯗꯦ ꯇꯧꯔꯤꯁꯤꯕꯨ꯫ ꯑꯩ ꯀꯤꯕꯅ ꯂꯣꯏꯔꯦ꯫ ꯅꯣꯏ ꯏꯁꯦ ꯀꯩꯅꯣꯗꯣ ꯌꯦꯡꯉꯨ ꯑꯝꯇ꯫ ꯃꯥꯃꯤꯅ ꯁꯤꯗ ꯉꯥ ꯆꯥꯝꯃꯤ꯫ ꯉꯥꯗꯣ ꯏꯃꯨꯡꯗ ꯆꯥꯝꯃꯗꯤ ꯑꯣꯏꯔꯔꯣꯏꯅ ꯁꯤꯗ ꯃꯄꯥꯟꯗ ꯑꯣꯏꯅ ꯆꯥꯝꯃꯤ꯫ ꯊꯥꯎꯔꯦꯛ ꯀꯥꯕꯅꯤ ꯅꯠꯇ꯭ꯔꯥ ꯉꯥꯗꯣ? ꯊꯥꯎ ꯀꯥꯕꯅꯤ ꯉꯥꯗꯣ ꯌꯥꯝꯅ꯫ ꯄꯨꯔꯥ ꯑꯗꯨꯅꯦ, ꯄꯨꯔꯥ ꯉꯥꯁꯤꯗꯤ ꯑꯁꯦꯡꯕ ꯑꯩꯈꯣꯏꯒꯤ ꯀꯔꯤ ꯍꯥꯏꯅꯤ, ꯊꯥꯎꯔꯦꯛ ꯀꯥꯕ ꯁꯩꯔꯦꯡ ꯑꯁꯦꯡꯕꯗꯣ ꯑꯣꯏꯌꯦꯕ꯫ ꯉꯁꯥꯏ ꯀꯛꯄꯗ ꯃꯊꯥꯡꯗꯣ ꯀꯛꯄ ꯉꯝꯗꯦ, ꯅꯥꯡꯗꯅ꯫ ꯅꯪ ꯕꯤꯁ꯭ꯋꯖꯤꯠꯇꯩ ꯀꯔꯤ ꯀꯔꯤ ꯂꯩꯔꯧꯒꯦ? ꯑꯗꯨꯒ ꯉꯁꯤꯗꯤ ꯃꯌꯥꯝ ꯕ꯭ꯔꯦꯛꯐꯥꯁ, ꯂꯟꯆ ꯂꯣꯏ ꯍꯦꯚꯤ ꯑꯣꯏꯔꯒꯦꯀꯣ꯫ ꯈꯔ ꯍꯌꯦꯡ ꯆꯠꯇꯣꯔꯕꯅꯤꯅ ꯐꯦꯃꯤꯂꯤ ꯇꯨꯒꯦꯗꯔ ꯑꯣꯏꯔꯅꯤ ꯉꯁꯤꯗꯤ ꯑꯩꯈꯣꯏꯗ꯫ ꯑꯗꯣ ꯀꯩꯅꯣ ꯇꯧꯒꯦ ꯇꯧꯔꯤꯅꯦ ꯑꯩꯁꯦ ꯃꯌꯥꯝ, ꯁꯤꯁꯦ ꯄꯨꯔꯤ ꯍꯧꯒꯦꯅ ꯀꯩꯅꯣ ꯇꯧꯔꯤꯅꯤ, ꯁꯨꯖꯤꯒ ꯑꯇꯥꯒ ꯊꯤꯠꯂꯒ ꯊꯅꯝꯃꯤꯅꯤ꯫ ꯑꯗꯨꯒ ꯅꯍꯥꯟꯃꯨꯛꯀꯤ ꯆꯥꯛꯍꯧ ꯑꯃꯨꯕꯤꯗꯣ ꯑꯩꯅ ꯈꯔ ꯄꯨꯔꯒ ꯂꯥꯛꯏꯑꯕ, ꯈꯔ ꯂꯩꯕꯅꯦ꯫ ꯑꯗꯣ ꯃꯥꯃꯤꯗ ꯈꯤꯔ ꯍꯧꯔꯒ ꯄꯤꯖꯕꯤꯔꯝꯃꯒꯦ꯫ ꯁꯤꯁꯤꯅ ꯈꯤꯔ ꯍꯧꯒꯦ ꯍꯥꯏꯅ ꯀꯩꯅꯣ ꯇꯧꯔꯤꯅꯤ, ꯀꯥꯝꯍꯜꯂꯤꯅꯤꯀꯣ ꯍꯥꯟꯅ ꯀꯨꯀꯔꯗ꯫ ꯑꯗꯨꯗꯒꯤ ꯁꯤꯗ ꯈꯤꯔ ꯂꯩꯔꯦ꯫ ꯈꯤꯔꯁꯦ ꯃꯥꯃꯤꯅ ꯀꯤꯁꯃꯤꯁ ꯀꯔꯤ ꯀꯔꯥ ꯀꯩꯁꯨꯝ ꯍꯥꯞꯀꯅꯨ ꯍꯥꯏ, ꯃꯥ ꯍꯩꯅꯗꯦꯕꯀꯣ ꯑꯗꯨꯃꯥꯏꯅ ꯍꯥꯞꯄꯒ꯫ ꯑꯗꯨꯅ ꯑꯗꯨꯝ ꯑꯦꯂꯥꯏꯆꯤ ꯈꯔꯒ ꯀꯔꯄꯨꯔ ꯈꯤꯇꯪꯒ ꯍꯥꯞꯄꯦ, ꯀꯔꯤꯝ ꯍꯥꯞꯇꯔꯦ ꯑꯇꯩ꯫ ꯄꯨꯔꯤꯁꯤꯒ ꯆꯥꯊꯔꯒꯦ ꯕ꯭ꯔꯦꯛꯐꯥꯁ꯫ ꯃꯌꯥꯝ, ꯑꯩꯒꯤ ꯉꯥꯁꯦ ꯃꯥꯃꯤꯅ ꯆꯥꯝꯃ ꯄꯨꯁꯜꯂꯦꯀꯣ, ꯃꯣꯏ ꯆꯥ ꯊꯛꯅꯔꯤ꯫ ꯑꯗꯣ ꯑꯩ ꯉꯥꯁꯦ ꯊꯨꯝꯒ ꯊꯥꯎꯒ ꯌꯥꯏꯉꯪꯒ ꯇꯣꯠꯂꯒ ꯊꯅꯝꯃꯅꯤ ꯅꯍꯥꯛ꯫ ꯑꯃꯨꯛꯇꯗꯤ ꯊꯣꯡꯉꯔꯣꯏꯁꯤꯔ ꯈꯪꯗꯦ, ꯌꯥꯝꯗꯤ ꯌꯥꯝ ꯌꯥꯝꯃꯦ꯫ ꯑꯗꯣ ꯏꯟꯗꯣꯆꯥ ꯍꯣꯏꯗꯁꯨ ꯄꯤꯅꯤ ꯍꯥꯏꯌꯦ, ꯑꯗꯨꯗꯒꯤ ꯅꯦꯇꯣꯟꯁꯨ ꯂꯥꯛꯀꯅꯤ ꯍꯥꯏ, ꯆꯤꯆꯦꯁꯨ꯫ ꯃꯤꯕꯨꯗꯤ ꯌꯥꯝꯃꯤ, ꯑꯗꯨꯏꯁꯨ ꯉꯥꯁꯦ ꯌꯥꯝꯃꯜꯂꯅꯤ, ꯆꯥꯕꯗꯤ ꯉꯝꯃꯔꯣꯏꯕ꯫ ꯊꯨꯝꯒ ꯊꯥꯎꯒ ꯇꯣꯠꯁꯜꯂꯒ ꯊꯝꯃꯦ ꯃꯌꯥꯝ꯫ ꯊꯥꯎꯒ ꯌꯥꯏꯉꯪꯒ ꯊꯨꯝꯒ ꯁꯤ ꯀꯨꯞꯁꯜꯂꯒ ꯊꯝꯃꯅꯤ꯫ ꯆꯥ ꯊꯛꯎꯈꯤꯒꯦ꯫ ꯏꯆꯦ ꯃꯟꯒ ꯏꯆꯦ ꯌꯥꯝꯒ ꯗꯤꯌꯥ ꯄꯩꯁꯥ ꯍꯥꯞꯄ ꯂꯥꯛꯏ ꯆꯠꯂꯝꯗꯥꯏꯒꯤ꯫ ꯄꯨꯔꯤꯒ ꯈꯤꯔꯒꯁꯦ ꯑꯃꯨꯛ ꯃꯍꯥꯎ ꯇꯪꯍꯟꯒꯦ꯫ ꯄꯨꯔꯤꯁꯦ ꯀꯥꯝꯈꯠꯇꯔꯦ ꯃꯣꯏꯒꯤꯁꯦ, ꯁꯣꯡꯒꯦ ꯁꯣꯡꯒꯦ ꯊꯤꯠꯂꯕꯅꯤꯅ꯫ ꯇꯪꯉꯣ ꯇꯪꯉꯣ ꯃꯍꯥꯎ ꯈꯤꯔꯤꯗꯣ꯫ ꯀꯩꯅꯣ? ꯃꯨꯊꯠꯂꯣꯁꯦ, ꯕ꯭ꯂꯣꯛ ꯉꯥꯛꯇꯪ ꯊꯥꯁꯤꯁꯦ꯫ ꯑꯩꯈꯣꯏ ꯃꯌꯥꯝ, ꯑꯩꯒꯤ ꯁꯩꯔꯦꯡꯁꯦ ꯈꯔ ꯈꯔ ꯉꯧꯊꯣꯛꯑꯦꯀꯣ, ꯌꯥꯝꯃꯕꯅꯤꯅ ꯈꯥꯡꯁꯤꯒ ꯍꯣꯔꯦꯟ ꯑꯣꯠꯄꯗ ꯇꯣꯏꯔꯅꯦꯕ ꯉꯧꯗꯅ ꯊꯣꯡꯉꯗꯤ꯫ ꯑꯗꯨꯅ ꯀꯥꯕꯣꯛ ꯀꯥꯕꯣꯛ ꯈꯔ ꯉꯧꯊꯣꯛꯑꯦ꯫ ꯁꯤꯗ ꯂꯩꯔꯦ ꯃꯔꯨꯁꯤꯡꯗꯣ, ꯍꯥꯟꯅ ꯀꯥꯕꯣꯛ ꯀꯥꯕꯣꯛ ꯉꯧꯊꯣꯛꯑꯦ꯫ ꯌꯥꯝꯕꯅ ꯂꯣꯏꯗꯣ, ꯈꯥꯡꯁꯤꯁꯨ ꯄꯤꯛ ꯊꯜꯂꯅꯤ꯫ ꯑꯗꯨꯅ ꯍꯣꯔꯦꯟ ꯑꯣꯠꯄꯗ ꯇꯣꯏꯔꯅꯦꯕ, ꯍꯥꯎꯇꯦꯗꯅ ꯌꯥꯝꯅ ꯇꯣꯏꯊꯈ꯭ꯔꯁꯨ꯫ ꯑꯗꯨꯅ ꯀꯥꯕꯣꯛ ꯀꯥꯕꯣꯛ ꯉꯧꯊꯣꯛꯏ꯫ ꯑꯩꯒꯤ ꯆꯥꯛꯈꯨꯝꯒꯤ ꯑꯣꯕꯁꯇꯥꯁꯦ ꯌꯦꯡꯉꯨ ꯃꯌꯥꯝ, ꯖꯤꯔꯥ ꯂꯣꯏꯊꯣꯛꯈ꯭ꯔꯤꯕ, ꯖꯤꯔꯥ ꯇꯛꯏꯕ, ꯑꯗꯩꯗꯤ ꯁꯤꯁꯤꯃ ꯉꯥ ꯊꯥꯛ ꯌꯥꯝꯃꯤ, ꯁꯤꯃ ꯊꯜꯂꯤꯅꯤ꯫ ꯑꯗꯨꯗꯒꯤ ꯁꯤꯗ ꯉꯧꯔꯦ꯫ ꯁꯤꯅ ꯑꯃꯨꯛ ꯉꯥ ꯆꯥꯝꯅꯕ, ꯉꯥꯒꯤ ꯐꯤ ꯍꯧꯈꯤꯕꯒꯤ ꯀꯔꯤ ꯀꯔꯥ ꯁꯤ ꯃꯌꯥꯝꯁꯤꯁꯨ ꯂꯣꯏꯁꯤꯜꯂꯛꯇꯣꯏꯅꯦ꯫ ꯑꯩꯁꯦ ꯆꯥꯛꯁꯦ ꯊꯣꯡ ꯊꯣꯡꯅ ꯉꯥꯁꯦ ꯊꯥꯒꯠꯂꯅꯦꯕ, ꯑꯗꯨꯒ ꯂꯣꯏꯁꯤꯜꯂꯅꯤ꯫ ꯑꯩꯒꯤ ꯍꯤꯟꯖꯥꯡꯁꯦ ꯌꯦꯡꯉꯨꯅꯦ ꯃꯌꯥꯝ, ꯑꯩ ꯀꯩꯝ ꯍꯥꯞꯇ꯭ꯔꯤꯀꯣ꯫ ꯑꯂꯨ ꯀꯔꯤ ꯀꯔꯥ ꯀꯩꯁꯨꯝ ꯍꯥꯞꯇ꯭ꯔꯤ꯫ ꯉꯥꯁꯤꯅꯇ ꯁꯨꯛ ꯌꯥꯝ ꯆꯥꯎꯕ ꯈꯥꯡꯁꯦ ꯊꯟꯗꯣꯔꯦꯕꯁꯦ, ꯃꯈꯨꯝ ꯈꯨꯝꯕ ꯌꯥꯗ꯭ꯔꯦ꯫ ꯍꯥꯎꯗꯣꯔꯤꯕ ꯈꯪꯗꯦ, ꯌꯥꯝꯃꯟꯈꯤꯗꯅ꯫ ꯁꯤꯁꯦ ꯁꯤ ꯈꯥꯡꯁꯤꯗ ꯆꯟꯗ꯭ꯔꯦꯕꯀꯣ, ꯑꯣꯠꯄ ꯈꯣꯠꯄ ꯌꯥꯗ꯭ꯔꯦ ꯑꯂꯨꯒ ꯍꯥꯞꯄꯒ ꯑꯃꯕ꯫ ꯑꯗꯨꯅ ꯈꯥꯡ ꯑꯅꯤ ꯊꯣꯛꯅ ꯇꯧꯔꯦ, ꯁꯤꯗ ꯑꯃ, ꯑꯗꯨꯒ ꯁꯤꯗ ꯑꯃ꯫ ꯈꯥꯡ ꯑꯅꯤ ꯊꯣꯛꯅ ꯑꯣꯏꯅ ꯇꯧꯔꯦ꯫ ꯊꯣꯡꯉꯦ, ꯍꯣꯔꯦꯟ ꯑꯗꯨꯝ ꯄꯨꯟꯁꯤꯜꯂꯅꯤ, ꯑꯗꯨꯝ ꯃꯥꯟꯅꯖꯅꯤ ꯃꯍꯥꯎ꯫ ꯁꯤꯗ ꯂꯩꯔꯦ ꯃꯌꯥꯝ, ꯑꯩ ꯁꯩꯔꯦꯡ ꯃꯀꯣꯛꯁꯦ ꯍꯥꯎꯗꯣꯏꯔꯥ ꯍꯥꯎꯔꯣꯏꯗꯣꯏꯔꯥ, ꯃꯆꯥ ꯇꯞꯍꯜꯂꯨ, ꯍꯥꯎꯗꯣꯏꯔꯥ ꯍꯥꯎꯔꯣꯏꯗꯣꯏꯔꯥ ꯈꯪꯗꯦ꯫ ꯀꯩꯅꯣ ꯇꯧꯔꯤ, ꯌꯥꯝꯃꯟꯈꯤꯅ ꯑꯩ ꯖꯨꯠ ꯂꯧꯕ ꯋꯥꯔꯦꯕ, ꯈꯥꯡꯗꯣ ꯆꯟꯕꯣꯏ ꯆꯟꯗꯕꯣꯏ ꯇꯧꯅ ꯀꯣꯝꯕꯗ ꯎꯄꯥꯏ ꯂꯩꯔꯛꯇ꯭ꯔꯒ ꯈꯥꯡ ꯑꯅꯤ ꯄꯨꯊꯣꯛꯏꯅꯤ꯫ ꯑꯗꯨꯅ ꯐꯖꯔꯤꯔꯥ ꯍꯥꯎꯗꯣꯏꯔꯥ ꯍꯥꯎꯔꯣꯏꯗꯣꯏꯔꯥ ꯈꯪꯗꯦ ꯃꯌꯥꯝ꯫ ꯁꯤꯗ ꯂꯩꯔꯦ꯫ ꯇꯦꯡꯀꯣꯠ ꯃꯌꯥꯝꯁꯦ ꯁꯤ ꯂꯣꯏ ꯆꯦꯟꯅꯕꯅꯤ ꯃꯥꯃꯤꯒꯤ꯫ ꯃꯤ ꯀꯅꯥ ꯀꯅꯥ ꯄꯤꯗꯣꯔꯤꯕ ꯃꯥꯒꯤ ꯁꯩꯔꯦꯡ ꯀꯦꯖꯤ 2.5ꯅꯤ ꯃꯀꯣꯛ꯫ ꯑꯩꯒ ꯗꯤꯌꯥ ꯄꯄꯥꯒꯁꯦ ꯃꯌꯥꯝ ꯁꯟꯗꯥ ꯆꯧꯔꯒ ꯑꯃꯨꯛ ꯊꯣꯛꯑꯦ꯫ ꯑꯩꯁꯦ ꯄꯦꯀꯤꯡꯁꯨ ꯂꯣꯏꯔꯝꯗ꯭ꯔꯤꯀꯣ ꯃꯌꯥꯝ, ꯈꯥꯏꯕꯣꯛ ꯂꯣꯏꯁꯤꯜꯂꯝꯃꯒ ꯆꯠꯂꯤꯅꯤ꯫ ꯏꯁꯥꯁꯤꯁꯨ ꯋꯥꯔꯦ ꯉꯁꯤ ꯗꯤꯟ ꯑꯃꯒꯤ ꯇꯨꯝ ꯍꯧꯒꯠꯂꯛꯄꯗꯒꯤ ꯄꯣꯊꯥꯗ꯭ꯔꯤꯑꯕꯀꯣ, ꯏꯁꯥꯁꯦ ꯄꯠꯊꯔꯦ꯫ ꯑꯗꯨꯗꯨꯅ ꯑꯗꯣ ꯋꯥꯔꯁꯨ ꯋꯥꯅ ꯆꯠꯇꯗꯤ ꯌꯥꯗꯕꯅꯤꯅ ꯆꯠꯂꯦ ꯑꯩꯒꯤ ꯗꯣꯛꯇꯔꯗ꯫ ꯑꯗꯨꯒ ꯒꯥꯔꯤ ꯄꯨꯗ꯭ꯔꯦꯀꯣ ꯃꯌꯥꯝ, ꯒꯥꯔꯤ ꯄꯨꯔꯗꯤ ꯌꯥꯔꯔꯣꯏꯕ, ꯑꯩꯈꯣꯏ ꯌꯧꯕ ꯉꯝꯃꯔꯣꯏ ꯃꯐꯝꯗꯣ꯫ ꯁꯟꯙꯥ ꯃꯇꯝꯒꯤ ꯁꯤꯜꯆꯔꯒꯤ ꯇ꯭ꯔꯥꯐꯤꯛ ꯖꯥꯝꯁꯤꯗꯤ ꯀꯔꯤ ꯍꯥꯏꯔꯨꯔꯅꯤ ꯃꯌꯥꯝ, ꯀꯩ ꯅꯨꯃꯤꯠ ꯐꯗꯣꯏꯅꯣ ꯈꯪꯗꯦ꯫ ꯑꯗꯨꯅ ꯁꯟꯙꯥ ꯆꯧꯔꯒ ꯑꯃꯐꯥꯎ ꯊꯣꯛꯅꯤꯡꯗꯦ꯫ ꯅꯨꯡꯗꯥꯡ ꯄꯨꯡ 10ꯒ ꯇꯥꯔꯒꯗꯤ ꯈꯔ ꯏꯪꯊꯔꯅꯤꯀꯣ, ꯑꯗꯣ ꯑꯌꯨꯛꯇꯅ ꯑꯌꯨꯛꯀꯤ ꯄꯨꯡ 7, 8 ꯐꯥꯎꯒꯤ ꯃꯅꯨꯡꯁꯦ ꯈꯔ ꯐꯩꯀꯣ꯫ ꯑꯗꯨꯝꯒꯤ ꯃꯅꯨꯡꯁꯤꯗꯤ ꯂꯣꯏꯔꯦꯅ ꯑꯗꯨꯝ ꯆꯠꯂꯤꯁꯦ꯫ ꯑꯩꯈꯣꯏꯒꯤ ꯃꯤꯅꯤꯠ 5 ꯆꯪꯕ ꯃꯐꯝꯁꯦ ꯃꯤꯅꯤꯠ 20ꯃꯨꯛ ꯆꯪꯅ ꯂꯩꯔꯦꯕꯀꯣ꯫ ꯁꯤꯜꯆꯔꯗ ꯂꯩꯕ ꯃꯤꯁꯤꯡꯗꯤ ꯂꯣꯏ ꯈꯪꯉꯝꯒꯅꯤꯅꯦ꯫ ꯌꯧꯔꯦ ꯃꯌꯥꯝ ꯗꯣꯛꯇꯔꯒꯤ ꯃꯐꯝꯗꯣ꯫ ꯗꯣꯛꯇꯔꯁꯦ ꯃꯥꯒꯤ ꯆꯦꯝꯕꯔꯕꯨꯗꯤ ꯍꯥꯡꯉꯝꯃꯦ, ꯑꯗꯣ ꯗꯣꯛꯇꯔ ꯂꯥꯛꯇ꯭ꯔꯤ ꯃꯥꯜꯂꯦ꯫ ꯑꯗꯣ ꯉꯥꯏꯔꯤ꯫ ꯑꯩꯈꯣꯏꯅ ꯑꯍꯥꯟꯕ ꯄꯦꯁꯦꯟ ꯑꯣꯏꯔꯦ ꯃꯥꯒꯤ꯫ ꯍꯥꯏꯗꯤ ꯌꯥꯝ ꯀꯨꯏꯅ ꯉꯥꯏꯅꯩꯌꯦꯕ ꯁꯤꯁꯦ, ꯄꯨꯡ 7ꯇꯒꯤꯅꯦ ꯍꯧꯔꯤꯅꯦ ꯍꯥꯏꯅ ꯑꯩꯈꯣꯏꯅ 7ꯇꯒ ꯂꯥꯛꯄꯁꯦ ꯄꯨꯡ 9ꯒ ꯇꯥꯏꯌꯦꯕ ꯍꯦꯛꯇ꯫ ꯑꯩꯈꯣꯏꯕꯥꯅꯤꯅ ꯏꯍꯥꯟ ꯍꯥꯜꯂꯦ, ꯐꯝꯃꯦ꯫ ꯉꯁꯤ ꯏꯍꯥꯟ ꯍꯥꯟ ꯌꯦꯡꯉꯅꯤ꯫ ꯉꯁꯤꯅ ꯐꯥꯔꯁ ꯇꯥꯏꯝꯅꯦ ꯑꯩꯅ 2 ꯌꯔꯁ ꯌꯦꯡꯉꯛꯄꯗ ꯑꯍꯥꯟꯕ ꯑꯩꯅ ꯌꯦꯡꯗꯣꯔꯤꯁꯦ꯫ ꯑꯗꯣ ꯃꯊꯧꯁꯦ ꯌꯥꯝꯃꯦ ꯃꯌꯥꯝ꯫ ꯑꯇꯩꯁꯨ ꯁꯥꯔꯤꯁꯨ ꯂꯧꯈꯤꯗꯣꯏꯅꯦ ꯑꯩꯁꯦ ꯉꯁꯤ ꯆꯤꯆꯦꯒꯤ ꯃꯃꯥꯟꯅꯕꯤꯗꯨꯗꯒꯤ꯫ ꯆꯤꯆꯦꯒ ꯁꯥꯔꯤ ꯂꯧꯕ ꯆꯠꯀꯅꯤ ꯍꯥꯏꯅ ꯇꯧꯕꯗꯣ ꯆꯠꯍꯧꯗ꯭ꯔꯦꯅꯀꯣ꯫ ꯑꯗꯣ ꯁꯥꯔꯤꯗꯨꯁꯨ ꯂꯧꯈꯤꯗꯣꯏꯅꯦ ꯑꯩꯁꯦ ꯍꯌꯦꯡ ꯆꯠꯇꯣꯔꯤꯅꯤꯅ꯫ ꯊꯕꯛꯁꯦ ꯌꯥꯝꯃꯤ, ꯄꯦꯀꯤꯡꯁꯨ ꯑꯃꯐꯥꯎ ꯇꯧꯗ꯭ꯔꯤ ꯃꯌꯥꯝ꯫ ꯅꯍꯥꯟꯒꯩꯗꯤ ꯑꯥꯗꯒꯤ ꯂꯥꯛꯄ ꯃꯇꯝꯗꯗꯤꯀꯣ ꯃꯌꯥꯝ, 10 ꯗꯦꯖ ꯃꯃꯥꯡꯗꯒꯤ ꯑꯩ ꯄꯦꯀꯤꯡ ꯇꯧꯕ ꯍꯧꯒꯠꯂꯦꯕ, ꯈꯔ ꯈꯔꯒ ꯄꯣꯠꯁꯦ ꯀꯥꯎꯍꯧꯅꯤ ꯀꯥꯏꯅ꯫ ꯍꯧꯖꯤꯛꯅ ꯍꯌꯦꯡ ꯆꯠꯇꯣꯔꯤꯁꯦ ꯀꯩꯁꯨꯝ ꯐꯤ ꯑꯃꯐꯥꯎꯁꯨ ꯊꯤꯗ꯭ꯔꯤ ꯑꯩ, ꯐꯤ ꯑꯃꯐꯥꯎꯁꯨ ꯄꯦꯀꯤꯡ ꯇꯧꯗ꯭ꯔꯤ, ꯊꯨꯞꯆꯟꯗ꯭ꯔꯤ, ꯌꯣꯝꯁꯟꯗ꯭ꯔꯤ ꯑꯩ ꯇꯧꯔꯤꯁꯦ꯫ ꯇꯧꯅꯤꯡꯗ꯭ꯔꯦꯕ, ꯇꯜꯂꯦ꯫ ꯍꯌꯦꯡ ꯆꯠꯇꯣꯔꯦ ꯈꯟꯕꯗ ꯉꯁꯤꯗꯒꯤ ꯅꯥꯊꯔꯦ, ꯏꯁꯥ ꯅꯨꯡꯉꯥꯏꯇ꯭ꯔꯦ ꯇꯧꯔꯤꯁꯦ꯫ ꯀꯃꯥꯏꯅ ꯇꯧꯗꯣꯏꯅꯣ ꯈꯪꯗꯦ꯫ ꯇꯜꯂꯦ, ꯆꯠꯅꯤꯡꯗꯦꯕ꯫ ꯂꯣꯏꯔꯦ ꯃꯌꯥꯝ, ꯐꯥꯏꯅꯦꯜꯂꯤ ꯑꯩꯒꯤ ꯄꯦꯀꯤꯡꯗꯣ꯫ ꯁꯤꯒꯤ ꯄꯦꯀꯤꯡꯁꯦ ꯂꯣꯏꯁꯤꯜꯂꯛꯄꯗ 12 ꯇꯥꯔꯕꯅꯤꯀꯣ ꯃꯌꯥꯝ꯫ ꯐꯖꯅ ꯅꯨꯡꯗꯥꯡꯗ ꯂꯣꯏꯁꯤꯜꯂꯒ ꯑꯣꯏꯅ ꯑꯗꯨꯝ ꯊꯅꯝꯃꯦꯕ꯫